그나노 아무무도 몰라이지나. 더 가자 두이바. ꯑꯩ ꯅꯣꯏꯗ ꯆꯠꯀꯦꯅ ꯊꯣꯛꯂꯛꯄꯅꯦ 까리 레리게. ꯊꯥꯗꯣꯏꯗꯣ ꯍꯌꯦꯡ ꯆꯠꯅꯤ ꯍꯥꯏ ꯑꯗꯣ ꯑꯩ ꯃꯣꯕꯥꯏꯜꯗ ꯋꯥꯔꯤ ꯁꯥꯟꯅꯔꯝꯕꯅꯤ ꯐꯣꯟꯗꯣ ꯇꯠꯊꯣꯛꯈ꯭ꯔꯦ ꯃꯩꯁꯨ ꯃꯨꯠꯊꯣꯛꯈ꯭ꯔꯦ ꯕꯦꯇ꯭ꯔꯤꯁꯨ ꯆꯥꯔꯖ ꯑꯝꯇ ꯌꯥꯎꯗꯦ ꯅꯣꯏꯗ ꯆꯥꯔꯖ ꯇꯧꯒꯦꯅ ꯂꯥꯛꯄꯅꯤ ꯑꯩꯈꯣꯏ ꯂꯩꯀꯥꯏꯒꯤꯅꯦ ꯇ꯭ꯔꯥꯟꯁꯐꯣꯔꯃꯔꯗꯣ ꯍꯧꯖꯤꯛꯇꯤ ꯕꯪꯅ ꯇꯧꯈꯤꯗꯣ ꯅꯪ ꯃꯈꯣꯟ ꯇꯥꯗ꯭ꯔꯣ ꯑꯩꯈꯣꯏ ꯂꯩꯀꯥꯏꯒ ꯂꯣꯏ ꯌꯥꯎꯈ꯭ꯔꯕꯅꯦ ꯑꯗ ꯑꯗꯨꯗꯤ ꯀꯃꯥꯏꯅ ꯇꯧꯕ ꯊꯥꯗꯣꯏꯗ ꯆꯧꯁꯤꯔꯣ 이따 누미당에서 분명 하지 게 해노 하영 이용 갖다 썰지 게노 난 뭉어로 하영ꯗꯒꯤ ꯆꯠꯈ꯭ꯔꯅꯤꯁꯨ ꯈꯪꯉꯤꯅꯦ ꯀꯩꯅꯣ ꯃꯥꯡ ꯈꯜꯂꯤ ꯋꯥꯈꯜꯁꯤꯕꯣ ꯐꯣꯟꯁꯨ ꯍꯧꯖꯤꯛꯐꯥꯎ ꯍꯥꯡꯗ꯭ꯔꯤꯁꯦ ꯀꯩꯒꯤꯅꯣ ꯀꯩꯗꯧꯔꯒꯦ ꯅꯪꯕꯣ ꯅꯁꯥ ꯅꯨꯡꯉꯥꯏꯇ꯭ꯔꯕꯣ ꯀꯞꯇꯨꯅꯇ ꯂꯩꯔꯤꯗꯨꯕꯣ ꯅꯪꯕꯨ ꯅꯍꯥꯟꯒꯩꯒ ꯏꯃꯥꯟ ꯃꯥꯟꯅꯗꯦꯅꯦ ꯀꯩꯁꯨ ꯇꯧꯗꯦ ꯏꯃꯥ ꯑꯗꯨꯗꯤ ꯂꯥꯛꯑꯣ ꯏꯃꯥ ꯆꯥꯛ ꯊꯤꯔꯝꯃꯒꯦꯀꯣ 이마, 아이 짝 짜닝데 이마 오이나 짜비루로 까리노네 낭나 하이두고 이마이 짜당 레이버시다 싹부 칸만 받더라 자미나라가 까오로브라 낭보 이마, ngasi디 나 짜부 와로비노 아이 짝 짜닝들 아이기 망란 가야부 럭컷밤 아마따 레이트나 ꯃꯆꯦꯠ ꯀꯌꯥ ꯊꯣꯛꯅ ꯊꯨꯒꯥꯏꯕꯤꯔꯝꯂꯦ ꯁꯦꯠꯇꯣꯛꯑꯕ ꯏꯃꯥꯒꯤ ꯁꯅꯥꯔꯦ ꯀꯞꯀꯅꯣꯕ ꯏꯆꯥꯅ ꯀꯞꯄꯁꯤ ꯏꯃꯥ ꯌꯦꯡꯕ ꯅꯨꯡꯉꯥꯏꯇꯦꯕ ꯏꯃꯥꯁꯨꯅꯦ ꯏꯆꯥꯒꯤ ꯄꯨꯛꯆꯦꯟ ꯈꯪꯉꯤꯕꯅꯤ ꯃꯥꯒꯤ ꯅꯨꯡꯁꯤꯅꯖꯕ ꯑꯃ ꯂꯩꯔꯝꯃꯦ ꯃꯁꯤꯗ ꯑꯃꯨꯛ ꯀꯔꯤ ꯇꯧꯔꯨꯅꯤ ꯁꯦ ꯏꯃꯥꯒ ꯆꯥꯛ ꯈꯔ ꯆꯥꯊꯣꯛꯑꯁꯤ ꯂꯥꯛꯑꯣ ꯏꯆꯥꯗꯤ ꯍꯥꯏꯕ ꯏꯟꯕꯤꯅꯤ ꯏꯃꯥ ꯆꯥꯛ ꯊꯤꯔꯝꯃꯒꯦꯀꯣ ꯅꯪ ꯃꯥꯒꯤ ꯋꯥꯈꯜ ꯊꯥꯗꯣꯛꯑꯣꯀꯣ ꯂꯥꯛꯑꯣ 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 ꯑꯩꯅ ꯅꯪꯕꯨ ꯀꯌꯥꯝ ꯅꯨꯡꯁꯤꯒꯦ ꯍꯥꯏꯕꯁꯦ ꯅꯪꯒꯤ ꯅꯐꯝꯗ ꯈꯪꯍꯜꯂꯝꯈꯤꯒꯦ ꯗꯥꯉꯥꯟꯕ Ai, Bema, lao, Tiankrani lao. The number you're calling is currently switched off. Please call later. 폰도 hujipao hangdrisi kaigino mana The number you're calling is currently switched off. Please call later. Ai, tholo ne. Bema, si, laisi korum. Yingwei, pahongdam khoiram. Yare. ꯑꯩ ꯃꯥꯏ ꯄꯥꯛꯄ ꯑꯣꯏꯖꯒꯦ ꯄꯥꯕꯨꯡ Isa sidi, mai papa do yo. Namadam khoram. ꯏꯃꯥ ꯅꯆꯥ ꯑꯃꯨꯛ ꯆꯠꯂꯨꯈꯤꯒꯦ Isana kokpoksi kanuko. Salora. Mai pakpa habidu oiro ko. Na kokpoksi kanu isa sidi. Kadai, Bema. Imadane, nangi phone do piram. Adane, phone paiba yadi abani. impan yꯧꯒꯗꯕ ꯑꯣꯏꯔꯗꯤ ꯑꯝꯇ ꯌꯧꯖꯒꯦ ꯏꯝꯐꯥꯜꯗ ꯌꯧꯔꯣꯏ ꯑꯩ ꯊꯕꯛ ꯑꯃꯈꯛ ꯂꯥꯛꯄ
ꯈꯥꯝꯕꯤꯌꯨꯕ ꯏꯇꯥꯎ ꯑꯃꯨꯛꯇꯪ ꯉꯥꯏꯕꯤꯌꯨꯅ ꯉꯁꯤ ꯕꯁ ꯆꯦꯟꯗ꯭ꯔꯤꯁꯤꯕꯨ ꯀꯩ ꯂꯩ ꯉꯁꯤꯗꯤ ꯕꯁ ꯆꯦꯜꯂꯣꯏꯅꯦ ꯒꯥꯔꯤ ꯗ꯭ꯔꯥꯏꯚꯔ ꯑꯃ ꯐꯥꯒꯤ ꯍꯥꯏꯕ꯭ꯔꯥ ꯀꯩꯅꯣ ꯁꯣꯝꯕꯨ ꯀꯩ ꯂꯝꯗꯩꯅꯣ ꯑꯩꯕꯨꯗꯤ ꯊꯪꯅꯕ ꯈꯨꯟꯁꯤꯗꯩꯅꯦ ꯑꯗꯣ ꯏꯝꯐꯥꯜ ꯌꯧꯒꯗꯕ ꯂꯩꯔꯗꯤ ꯑꯩ ꯑꯃꯨꯛꯇ ꯌꯥꯎꯖꯒꯦ ꯌꯥꯒꯗ꯭ꯔꯥ ꯑꯩꯗꯤ ꯏꯝꯐꯥꯜ ꯌꯧꯖꯔꯔꯣꯏꯅꯦ ꯏꯇꯥꯎ ꯒꯥꯔꯤꯒ ꯌꯥꯎꯕꯤꯕ꯭ꯔꯣ ꯄꯨꯡ ꯀꯌꯥ ꯇꯥꯔꯒꯦ ꯄꯨꯡ 8 ꯇꯥꯗꯣꯔꯦꯅꯦ ꯃꯤꯅꯤꯠ ꯀꯌꯥ ꯋꯥꯠꯂꯤꯒꯦ ꯃꯤꯅꯤꯠ 35ꯗ ꯉꯥꯏꯔꯦꯅꯦ ꯊꯤꯕ ꯇꯥꯔꯦꯅꯦ ꯁꯤꯕꯣ ꯖꯥꯖꯥꯠꯅꯤꯀꯣ ꯕꯦꯝꯃ ꯅꯪ ꯀꯥꯈꯠꯂꯝꯃꯣ ꯑꯩ ꯀꯥꯎꯟꯇꯔꯗ ꯆꯠꯂꯒꯅꯦ ꯇꯤꯀꯦꯠꯇꯣ ꯈꯤꯇꯪ ꯃꯃꯥꯡꯗ ꯇꯥꯅꯕ ꯍꯥꯏꯅꯔꯨꯒꯦ ꯍꯣꯏ ꯍꯧꯒꯠꯂꯣ ꯏꯇꯥꯎ ꯊꯥꯗꯣꯏ ꯆꯠꯂꯝꯃꯅꯤꯕ ꯍꯧꯒꯠꯂꯣ ꯁꯤ ꯍꯧꯒꯠꯂꯣꯕ ꯊꯥꯗꯣꯏ ꯆꯠꯂꯝꯃꯅꯤꯕ ꯍꯧꯒꯠꯂꯣꯕꯁꯦ ꯃꯥꯏꯁꯣ ꯀꯩꯗꯧꯔꯒꯦ ꯇꯣ ꯍꯧꯒꯠꯂꯣꯕ ꯊꯥꯗꯣꯏ ꯆꯠꯂꯝꯃꯅꯤꯕ ꯑꯁ ꯀꯩꯅꯥꯒ ꯂꯣꯏ ꯄꯥꯏꯈ꯭ꯔꯦꯅꯦ ꯂꯩ ꯍꯣꯝꯗꯥꯏꯁꯤꯗꯕ ꯑꯁ ꯑꯩ ꯉꯥꯛꯇ ꯇꯨꯝꯈꯤꯒꯦꯕ ꯅꯪ ꯑꯃꯨꯛꯇ ꯍꯧꯒꯠꯂꯣ ꯅꯪ ꯑꯃꯨꯛꯇ ꯍꯧꯒꯠꯂꯣꯕ ꯁꯤ ꯊꯥꯗꯣꯏ ꯆꯠꯂꯝꯃꯅꯤꯕ ꯍꯧꯒꯠꯂꯣꯕꯁꯦ ꯍꯧꯒꯠꯂꯣꯕ ꯃꯤꯠ ꯁꯤꯡꯉꯕ꯭ꯔꯥ ꯌꯦꯡꯉꯣ ꯁꯤ ꯎꯕ꯭ꯔꯥ ꯌꯦꯡꯉꯣ ꯕꯦꯝꯃ ꯅꯪꯗꯤ ꯀꯩꯗꯧꯔꯤꯕ ꯁꯤꯗ ꯀꯩꯗꯧꯔꯒꯦ ꯅꯪꯕꯨ ꯂꯥꯎ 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 ꯕꯁ ꯊꯥꯍꯧꯗꯣꯔꯦ ꯀꯩꯅꯣ ꯃꯥ ꯇꯧꯏꯁꯤꯕꯣ ꯃꯁꯤꯅ ꯇꯧꯕ ꯊꯕꯛꯁꯤꯗꯤꯕ ꯅꯪꯉꯣꯟꯗꯩ ꯍꯦꯟꯅ ꯅꯨꯡꯁꯤꯕ ꯀꯗꯥꯏꯗ ꯑꯃꯨꯛ
ito kain khalurun si sana ko tong sila Dai shughen henjararu ꯐꯥꯗꯣꯏ ꯑꯗꯨꯃꯥꯏꯅ ꯃꯄꯥꯟꯗ ꯇ꯭ꯔꯦꯅꯤꯡ ꯆꯠꯈꯤꯕꯁꯦ ꯍꯦꯛꯇ ꯊꯨꯡꯅꯗꯦ ꯍꯥꯏ ꯑꯗꯨꯃꯥꯏꯅ ꯇꯧꯔꯗꯤ ꯑꯩ ꯌꯥꯝ ꯋꯥꯅꯤ ꯏꯇꯥꯎ ꯄꯥꯈꯪ ꯂꯩꯁꯥꯕꯤ ꯅꯨꯡꯁꯤꯅꯕꯁꯦ ꯃꯪꯗꯒ ꯌꯥꯝ ꯎꯏ ꯍꯥꯏꯅꯗꯥꯏꯅꯦ ꯑꯗꯨꯕꯨ ꯃꯥꯗꯤ ꯃꯪꯗꯁꯨ ꯅꯣꯡꯇ ꯎꯗꯦ ꯀꯩꯒꯤꯅꯣ ꯁꯤꯕꯣ ꯅꯪꯁꯨ ꯂꯩꯅꯥꯗꯤ ꯂꯣꯏꯔꯦꯍꯦ ꯏꯀꯥꯏꯕꯁꯨ ꯈꯔ ꯈꯪꯉꯨꯅꯦꯍꯦ ꯅꯨꯡꯁꯤꯔꯤꯅꯦꯅ ꯈꯔꯁꯨ ꯍꯦꯟꯃꯜꯂꯤ ꯃꯐꯝ ꯃꯇꯝ ꯍꯥꯏꯕ ꯑꯃꯁꯨ ꯂꯩ ꯑꯗꯣ ꯏꯇꯥꯎ ꯊꯥꯗꯣꯏꯗꯣ ꯃꯪꯗꯒꯗꯤ ꯎꯔꯣꯏꯍꯦ ꯀꯩꯒꯤꯅꯣ ꯍꯥꯏꯁꯦ ꯏꯇꯥꯎ ꯂꯝꯗꯣ ꯁ꯭ꯋꯥꯏꯗ ꯅꯠꯇꯦꯅꯦꯍꯦ ꯆꯠꯄꯗ ꯅꯨꯃꯤꯠ 6-4 ꯆꯪꯉꯤꯕ ꯂꯝꯅꯤꯅꯦ ꯍ ꯑꯗꯨꯅ ꯅꯪꯒꯤ ꯃꯪꯗ ꯃꯥꯅ ꯂꯥꯛꯑꯒ ꯎꯅꯕꯗꯣ ꯅꯪꯗꯤ ꯃꯤꯀꯞ ꯍꯥꯟꯅ ꯊꯣꯛꯈ꯭ꯔꯦ ꯃꯥꯅ ꯂꯥꯛꯄꯗꯣ ꯁꯨꯡꯅꯪ ꯅꯪꯍꯧꯗ꯭ꯔꯦ ꯃꯔꯛꯇꯅꯦ ꯄꯟꯗꯅ ꯑꯗꯨꯝ ꯂꯩꯈ꯭ꯔꯦ ꯀꯩꯅꯣ ꯍꯥꯏꯖꯨ ꯑꯗꯨꯗꯤ ꯀꯃꯥꯏꯅ ꯇꯧꯗꯣꯏꯅꯣ ꯑꯗꯨꯕꯨꯔꯣ ꯁꯤ ꯌꯥꯝ ꯎꯅꯤꯡꯉꯒꯅꯦ ꯅꯕꯨꯛꯇꯣ ꯆꯥꯛꯇꯣ ꯄꯤꯛ ꯊꯟꯅ ꯆꯥꯁꯜꯂꯦꯗꯅ ꯍꯥ ꯅꯨꯃꯤꯠ 6-4ꯅꯤꯅꯦ ꯇꯨꯝꯁꯜꯂꯒ ꯂꯩꯔꯣ ꯃꯥꯅꯅꯦ ꯃꯪꯗꯅꯦ ꯂꯥꯛꯄꯗꯣ ꯅꯪꯉꯗꯤꯅꯦ ꯅꯪ ꯃꯥꯒ ꯎꯅꯔꯅꯤ ꯅꯨꯃꯤꯠ 6-4ꯅꯤ ꯑꯗꯨꯗꯤ ꯇꯨꯝ ꯇꯥꯔꯦ ꯑꯩ ꯃꯥꯕꯨ ꯌꯥꯝ ꯎꯅꯤꯡꯉꯤ ꯁꯤꯁꯨ ꯀꯨꯏꯔꯣꯏ ꯉꯥꯎꯔꯅꯤꯕꯨ ꯅꯪꯅꯅꯦ ꯗꯣꯛꯇꯔꯗ ꯄꯣꯛꯄꯗꯅꯦ ꯃꯆꯨ ꯑꯃ ꯇꯩꯔꯒ ꯇꯥꯔꯛꯄ ꯅꯨꯃꯤꯠꯇꯨꯗꯒꯤꯅꯦ ꯁꯦ ꯇꯨꯔꯦꯟꯄꯥꯟꯁꯤꯗꯅꯦ ꯆꯥꯞ ꯂꯥꯎ ꯇꯤꯡꯊꯣꯛꯑꯒꯅꯦ ꯃꯨꯠꯁꯤꯟ ꯃꯨꯟꯅ ꯂꯧꯗ꯭ꯔꯤꯐꯥꯎꯒꯤ ꯁꯤꯒꯤ ꯃꯔꯛꯁꯦ ꯁꯦ ꯅꯪꯒꯤ ꯂꯥꯏꯕꯛꯇꯨꯗꯅꯦ ꯁꯨꯝ ꯊꯣꯛꯑꯣꯅ ꯇꯝꯃꯝꯃꯕꯅꯤ ꯃꯁꯤꯗꯤ Nganba kai chhe sa lu Nganba ꯀꯩꯗꯧꯔꯒꯦ ꯏꯇꯥꯎ si kari mali ha se si kari mali ꯀꯩꯅꯣ ꯁꯤꯕꯣ chithi ne chithi nuksi chithi ꯍꯥ ꯇꯝ ꯉꯥꯡꯉꯨꯀꯣ ꯏꯃꯥꯒ ꯅꯅꯥꯎꯒ ꯏꯃꯨꯡꯗ ꯂꯩ ꯑꯩꯁꯨ ꯃꯔꯣꯟꯁꯦ ꯌꯥꯝ ꯈꯪꯅꯤꯡꯕꯅꯤ ꯑꯗꯣ ꯑꯩꯅꯦ ꯊꯕꯛ ꯑꯊꯨꯕ ꯑꯃ ꯂꯩꯔꯦ ꯑꯩ ꯑꯝꯇ ꯆꯠꯂꯨꯒꯦ ꯅꯪꯅꯦ ꯑꯩꯉꯣꯟꯗ ꯀꯣꯟꯅ ꯐꯖꯅ ꯇꯝꯃꯨꯀꯣ ꯑꯩ ꯃꯅꯨꯡꯗ ꯑꯝꯇ ꯄꯥꯔꯨꯈꯤꯒꯦ ꯅꯪꯒꯤ ꯐꯅꯕ ꯁꯤꯟꯕꯗ ꯈ꯭ꯋꯥꯡꯒꯁꯦ ꯂꯣꯏ ꯆꯠꯈ꯭ꯔꯦ ꯂꯣꯏꯅꯃꯛ ꯗꯥꯡꯉꯟꯕ ꯅꯪꯁꯦ ꯅꯕꯨꯛ ꯌꯥꯝ ꯐꯠꯇꯦ ꯑꯩꯕꯨ ꯌꯥꯝ ꯋꯥꯍꯜꯂꯦ ꯅꯪꯒꯤ ꯁꯛꯇꯝꯗꯨ ꯎꯕ ꯐꯪꯗ꯭ꯔꯕꯁꯨ ꯈꯣꯟꯖꯦꯜ ꯐꯥꯎꯕꯗꯤ ꯇꯥꯖꯒꯦ ꯅꯪꯅ ꯉꯝꯅꯕ ꯑꯩꯒꯤ ꯐꯣꯟ ꯑꯃ ꯊꯥꯔꯛꯇꯕ ꯌꯥꯗꯦ ꯁꯤꯗꯁꯨ ꯐꯣꯟ ꯄꯥꯏꯕ ꯌꯥꯗꯦ ꯑꯗꯨꯕꯨ ꯂꯣꯟꯅ ꯄꯥꯏꯔꯒ ꯅꯪꯒ ꯋꯥꯔꯤ ꯁꯥꯖꯒꯦ ꯅꯪꯅ ꯉꯝꯅꯕ ꯊꯥꯕꯤꯔꯛꯎꯀꯣ 이붕어, 그대우리 능 타복 감도 쓰더라디야.
ꯅꯪꯅ ꯆꯠꯇ꯭ꯔꯤꯁꯦ ꯅꯨꯃꯤꯠ ꯅꯤꯅꯤ ꯍꯨꯝꯅꯤꯗꯤ ꯁꯨꯖꯜꯂꯛꯑꯦ ꯃꯄꯨꯗꯨꯅ ꯉꯥꯡꯉꯣꯏꯗ꯭ꯔꯣ ꯏꯃꯥ ꯀꯩꯁꯨ ꯇꯧꯗꯦ ꯗꯨꯀꯥꯟꯗꯣ ꯆꯥꯎꯊꯣꯛꯄꯒꯤ ꯅꯨꯃꯤꯠ 4-5ꯅꯤ ꯊꯣꯡ ꯂꯣꯟꯅꯤ ꯑꯗꯨꯒꯤ ꯆꯠꯇꯝꯅꯤ ꯑꯗꯨꯗꯤ ꯁꯦꯜꯁꯤꯡꯁꯤꯗꯤ ꯀꯝꯗꯧꯅꯤ 이마디 두칸 마푸다기 셀키타 러로 하게 tawbane nanaw nupagi hidak su numinini humni shure zadaba cheng su amata leitre kamai tawni 나 히닥도 행원 레르지 쟁두나 이 이똥마이 수보이되게 항우게 아이 짤루기게 마 nanaw imalake aiko tapna tapna yaraba yare ma yare yariko 다정세 이몽기 엄마디 manaw igi hunabdi ang war karigino aina asuk thiba mapu amada po misina ai sibu hinglubui karibu kanari buge nanaw 다자 그라이 절로무노 정월로 nanaw nungaribo nangbo yumda sumlebisibo kharagra mapan thokpa yadro 다자 나나우디 미만나디 미 마망데 이까이제 미나 이부 우라가 베나이 바이네 헤탈로나레 sibo nanu oiningdena oigibrane kana-kana-roni inawda du hairidubo hoi nayamaje nungtigi bukta lilibo nupani-ne kana-kana-no ma thwaidu lokthokene matungda harba mido nang tamodu tamu ai tawge ado noi dukan da yam chawnong sai hai numit kaya ni muchang dong mange akhoi ta chong na haibidadi numit 4-5 ni muchang gini haine karino-ne nang haidubo dukan di kasu satukdena aduga karigi ta chong ngonda oidaba ngangiba hantak mana dukan chatrisi kaigino tamasu tacho kaigino tumine leidubo ta chong na kaidurorge ha se khummo ba tamasu kasu tawdeda ai ma amda thiruwe ta chong de natana tamo nang su oidaba ngangaba nana wai bumi mana de haidina nakoina karisu khanganingdaba natro nanaw nangna atai habide hayu aduga mimana de habido adumadi haiganu nangse pominadabo orasu nangse aigi inawni noi tasogdo dukan dagi tanthokre ha karigi tanthoiba aisu nimito nanaw na kaisu khalun aine noi tasogdom thiruge tacho karigino nang asuk phattaba thabak sibu tawrusibo migi mapu muche huralaga mai saje thaktrabdi yadraba danganba nang senabu yam phatte aibu yam wale nangi saktamdu uba phangdrabasu khonjel fawbudi thajage nangna ngamnaba aigi phone ama tharaktaba yate sidasu phone paiba yate adubu lona pairaga nanga wari sajage nangna ngamnaba thabiro ko asuk thinga kanjida koi ta jawju kadai chali jano nanaw nupagi hidak su numinini humni shure zadaba cheng su amata leitre kamai tawni nangna ngamnaba aigi phone ama tharaktaba yate sel kharaga sidasu phone paiba yate adubu lona pairaga nanga wari sajage nangna ngamnaba thabiro ko